ꯑꯩꯁꯨ ꯈꯪꯉꯤ ꯅꯪꯅ ꯅꯣꯛꯅꯤꯡꯗꯕꯩ ꯃꯔꯝ ꯑꯩꯁꯨ ꯈꯪꯉꯤ ꯃꯇꯝ ꯂꯩꯕꯛꯈꯤꯕꯤꯛꯇ ꯑꯩꯁꯨ ꯈꯪꯉꯤ ꯅꯪꯅ ꯅꯣꯛꯅꯤꯡꯗꯕꯒꯤ ꯃꯔꯝ ꯀꯩꯗꯧꯉꯩ ꯂꯣꯏꯒꯗꯒꯦ ꯂꯥꯟ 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 ꯅꯍꯥꯛꯄꯨ ꯀꯩꯗꯧꯉꯩ ꯂꯣꯏꯒꯗꯒꯦ ꯍꯦ ꯂꯥꯟ ꯅꯍꯥꯛꯄꯨ ꯀꯩꯗꯧꯉꯩ ꯂꯣꯏꯒꯗꯒꯦ ꯂꯥꯟ ꯅꯍꯥꯛꯄꯨ ꯄ꯭ꯔꯤꯊꯤꯕꯤ ꯄꯨꯝꯕꯗ ꯂꯥꯟ ꯍꯥꯏꯕꯁꯦ ꯄꯥꯝꯗ꯭ꯔꯕ ꯉꯁꯤꯒꯤ ꯄ꯭ꯔꯤꯊꯤꯕꯤ ꯄꯨꯝꯕꯅꯦ ꯑꯥꯔꯠ ꯍꯥꯏꯕ ꯄ꯭ꯂꯥꯅꯦꯠꯁꯤꯗ ꯍꯤꯡꯂꯤꯕ ꯃꯤꯄꯨꯝ ꯈꯨꯗꯤꯡꯃꯛ ꯂꯥꯟ ꯄꯥꯝꯗꯦ ꯀꯔꯝꯕ ꯒ꯭ꯔꯍꯗ ꯆꯠꯂꯒ ꯑꯩꯈꯣꯏ ꯈꯨꯗꯤꯡꯃꯛ ꯅꯨꯡꯉꯥꯏꯅ ꯏꯪꯅ ꯆꯤꯛꯅ ꯂꯩꯒꯗꯒꯦ ꯍꯦ ꯅꯨꯡꯁꯤꯔꯕꯤ ꯄ꯭ꯔꯤꯊꯤꯕꯤ ꯅꯍꯥꯛꯅ ꯍꯤꯡꯂꯤꯉꯩꯗ